ꯀꯩꯅꯣꯁꯤ ꯍꯩꯁꯤ ꯑꯩꯈꯣꯏ ꯆꯥꯕ ꯃꯇꯝꯗꯀꯣ ꯍꯩꯁꯤ ꯃꯍꯥꯎ ꯂꯩꯅ ꯍꯥꯎꯅ ꯆꯥꯒꯦ ꯍꯥꯏꯔꯒꯗꯤ ꯍꯩꯁꯤ ꯃꯈꯜ 3-4 ꯃꯦꯠꯄꯤꯕ ꯇꯥꯔꯦ ꯑꯗꯨꯒ ꯁꯤꯇꯥꯕꯣꯟꯁꯤꯗꯤ ꯀꯝꯄꯜꯁꯔꯤ ꯑꯣꯏꯒꯗꯕꯅꯤꯀꯣ ꯁꯤꯇꯥꯕꯣꯟꯁꯤ ꯌꯥꯎꯗ꯭ꯔꯒꯗꯤ ꯍꯩꯁꯦ ꯍꯥꯎꯕ ꯋꯥꯠꯀꯅꯤ ꯑꯦꯅꯤ ꯍꯩ ꯑꯃ ꯍꯦꯛꯇ ꯃꯦꯠꯁꯟꯕ ꯃꯇꯝꯗ ꯈꯤꯇꯪ ꯍꯟꯇꯣꯛꯎꯅꯦ ꯑꯗꯨꯒ ꯑꯇꯩ ꯄꯨꯂꯞ ꯆꯤꯡꯊꯣꯛꯑꯣ ꯍꯥꯏꯕ ꯎꯗ꯭ꯔꯦꯕ ꯍꯩꯗꯣ ꯑꯩꯈꯣꯏꯒꯤ ꯃꯣꯔꯣꯛꯁꯤ ꯉꯧꯔꯒ ꯃꯣꯔꯣꯛ ꯑꯁꯥꯡꯕꯁꯤ ꯑꯀꯪꯕꯁꯤ ꯉꯧꯔꯒ ꯍꯥꯞꯀꯗꯣꯏꯕ ꯑꯗꯨ ꯑꯣꯏꯔꯗꯤ ꯍꯩꯒꯤ ꯃꯍꯥꯎ ꯍꯦꯟꯒꯠꯂꯅꯤ ꯍꯩ ꯃꯈꯜ 3-4 ꯃꯦꯠꯁꯟꯕꯤꯌꯨ ꯆꯥꯕꯤꯌꯨ ꯇ꯭ꯔꯥꯏ ꯇꯧꯕꯤꯌꯨ ꯑꯩꯈꯣꯏ ꯔꯨꯀꯨꯃꯥꯟꯒꯤ ꯀꯩꯅꯣꯅꯤ ꯃꯆꯥ ꯏꯕꯦꯝꯃꯅꯤ ꯁꯣꯝꯒꯤꯁꯤꯅ ꯁꯤꯅ ꯑꯩꯅ ꯀꯩꯅꯣꯅꯦ ꯑꯩꯒꯤ ꯃꯦꯠꯅꯦ ꯀꯩꯅꯣꯁꯦ ꯍꯦꯟꯃꯦꯠ ꯁꯤꯇꯥꯕꯣꯟꯁꯤꯕꯨ ꯀꯩꯅꯣ ꯍꯥꯞꯄꯩꯔ ꯈꯪꯗ꯭ꯔꯦꯅꯦ ꯀꯔꯤ ꯁꯤꯒꯤ ꯑꯩꯈꯣꯏ ꯍꯥꯞꯄꯤꯁꯦ ꯁꯪꯕ ꯅꯠꯇꯦ ꯀꯩꯅꯣ ꯇꯧꯔꯦ ꯋꯥꯎꯔꯦꯕ ꯑꯩꯈꯣꯏꯒꯤ ꯐ꯭ꯔꯤꯖꯇꯒ ꯍꯥꯞꯄꯨꯕ ꯅꯠꯇ꯭ꯔꯒꯅ ꯑꯩꯈꯣꯏꯒꯤ ꯆꯍꯤ 2 ꯐꯥꯔꯕ ꯀꯦꯜꯂꯒ ꯂꯩꯕ ꯃꯥꯜꯂꯦꯕ ꯑꯗꯨꯁꯨ ꯂꯩꯔꯦ ꯁꯤꯅ ꯑꯩꯒꯤ ꯀꯩꯅꯣ ꯃꯦꯠꯅꯤ ꯂꯣꯏꯈ꯭ꯔꯦ ꯋꯥꯗꯨ ꯌꯥꯝ ꯉꯥꯡꯒꯅꯨꯁꯦ ꯍꯧꯖꯤꯛ ꯆꯥꯕ ꯌꯥꯕꯒꯤ ꯊꯥꯛ ꯌꯧꯁꯜꯂꯛꯑꯦ ꯑꯩꯅ ꯄꯥꯏꯔꯤꯕ ꯍꯩꯁꯦ ꯍꯧꯖꯤꯛ ꯑꯣꯏꯅ ꯄꯥꯅꯅꯤꯀꯣ ꯆꯤꯅꯤ ꯍꯥꯞꯆꯜꯂꯦ ꯁꯤꯅꯤ ꯌꯥꯝꯈ꯭ꯔꯦ ꯃꯁꯤ ꯀꯥꯎꯗꯕ ꯐꯩ ꯑꯣꯟꯊꯣꯡ ꯌꯥꯝꯈ꯭ꯔꯦꯗ ꯍꯩꯁꯤꯗꯤ ꯁꯣꯝꯗ ꯀꯦꯃꯦꯔꯥꯗ ꯎꯕꯗꯗꯤ ꯌꯥꯝꯃꯦ ꯍꯩ ꯑꯃꯨꯛ ꯍꯨꯛꯀꯠꯄꯗ ꯂꯣꯏꯕꯒꯤ ꯐꯤꯕꯝꯗ ꯁꯤꯗꯗꯤ ꯌꯥꯗ꯭ꯔꯦ ꯁꯤ ꯂꯩꯔꯦ ꯇꯣ ꯐꯖꯔꯦ ꯂꯩꯔꯦ ꯑꯗꯨꯗꯤ ꯆꯥꯕꯁꯤ ꯀꯩꯅꯣ ꯇꯧꯒꯗ꯭ꯔꯣ ꯎꯠꯀꯗ꯭ꯔꯣ ꯆꯥꯕꯗꯤ ꯎꯠꯂꯣꯏ ꯃꯔꯝꯗꯤ ꯑꯍꯥꯟꯕ ꯆꯥꯛꯈꯨꯝꯁꯤ ꯃꯌꯥꯝ ꯂꯣꯏ ꯏꯟꯖꯔꯛꯀꯦꯒꯅ ꯍꯥꯏꯕꯗꯣ ꯃꯗꯨꯗꯤ ꯃꯋꯥ ꯂꯧꯗꯦ ꯑꯩꯈꯣꯏꯗꯤ ꯑꯍꯥꯟꯕ ꯆꯥꯛꯈꯨꯝꯁꯤꯗꯤ ꯗꯥꯏꯔꯦꯛ ꯑꯩ ꯆꯥꯔꯒꯦ ꯃꯈꯥ ꯇꯥꯕꯁꯤꯁꯨ ꯑꯩ ꯆꯥꯔꯒꯦ ꯍꯥꯏꯒꯗꯕꯅꯤ ꯑꯗꯨꯅ ꯍꯩꯅꯤ ꯃꯌꯥꯝ ꯀꯩꯅꯣ ꯇꯧꯁꯤ ꯆꯥꯁꯤ ꯂꯥꯛꯑꯣ ꯑꯗꯨ ꯆꯥꯕꯁꯤꯃꯛꯇꯤ ꯎꯠꯂꯔꯣꯏꯒꯦ ꯅꯨꯡꯉꯥꯏꯇꯦ ꯁ꯭ꯋꯥꯏꯗ ꯁꯨꯝ ꯀꯩꯅꯣꯁꯤ ꯂꯣꯏꯁꯤꯜꯂꯒꯦ So loud,